ꯉꯁꯤ ꯇꯧꯗꯣꯏꯁꯤ ꯁꯨꯔꯥ ꯑꯔ-ꯔꯥꯗꯅꯤ꯫ أعوذ بالله من الشيطان الرجيم. بسم الله الرحمن الرحيم. ألف لام ميم را. تلك آيات الكتاب. والذي أنزل إليك من ربك الحق ولكن أكثر الناس لا يؤمنون. الله الذي رفع السماوات بغير عمد ترونها ثم استوى على العرش وسخر الشمس والقمر كل يجري لأجل مسمى يدبر الأمر يفصل الآيات لعلكم بلقاء ربكم توقنون. ألف لام ميم را. ꯃꯈꯣꯏꯁꯤ ꯑꯥꯌꯥꯠꯁꯤꯡꯅꯤ ꯂꯥꯏꯔꯤꯛ ꯑꯗꯨꯒꯤ, ꯑꯗꯨꯒ ꯊꯥꯗꯕꯤꯔꯛꯄꯗꯨ ꯅꯉꯣꯟꯗ ꯅꯪꯒꯤ ꯔꯕꯇꯒꯤ, ꯃꯗꯨ ꯑꯆꯨꯝꯕꯅꯤ꯫ ꯇꯧꯏꯒꯨꯝꯕꯁꯨꯡ ꯃꯤ ꯑꯌꯥꯝꯕꯅ ꯊꯥꯖꯗꯦ꯫ ꯃꯤ ꯑꯌꯥꯝꯕꯅ ꯊꯥꯖꯗꯦꯕ꯫ ꯅꯉꯣꯟꯗ ꯊꯥꯗꯕꯤꯔꯛꯄ ꯔꯁꯨꯜꯗ ꯍꯥꯏꯔꯤꯕ ꯅꯠꯇ꯭ꯔꯣ? ꯃꯗꯨ ꯑꯆꯨꯝꯕꯅꯦꯕ, ꯁꯤꯒꯤ ꯑꯥꯌꯥꯠꯁꯤꯡꯁꯤ꯫ ꯊꯥꯖꯔꯣꯏꯅ ꯍꯥꯏꯔꯁꯨ لا يؤمنون ꯑꯗꯨꯝ ꯍꯥꯏꯗꯣꯏ꯫ ꯊꯥꯖꯗꯦ ꯍꯥꯏꯔꯁꯨ لا يؤمنون ꯍꯥꯏꯗꯣꯏ꯫ ꯐ꯭ꯌꯨꯆꯔꯒꯤ ꯐꯣꯝꯅꯦꯕ ꯁꯤ꯫ ꯑꯥꯔꯊꯁꯦ꯫ ꯊꯥꯖꯔꯣꯏ, ꯊꯥꯖꯗꯦ꯫ ꯊꯥꯖꯔꯣꯏ꯫ ꯊꯥꯖꯗꯕ ꯃꯤꯅ ꯍꯦꯟꯒꯅꯤ꯫ ꯑꯌꯥꯝꯕꯅ ꯊꯥꯖꯔꯣꯏ ꯍꯥꯏꯔꯁꯨ꯫ ꯃꯁꯤ ꯑꯆꯨꯝꯕꯅꯤ, ꯃꯁꯤ ꯍꯛꯅꯤ, ꯃꯁꯤ ꯀꯔꯤꯝꯇ ꯆꯤꯡꯅꯅꯤꯡꯉꯥꯏ ꯌꯥꯎꯗ꯭ꯔꯕꯅꯤꯅ ꯑꯥꯌꯥꯠꯁꯤ ꯇꯣꯏꯅ ꯌꯥꯎꯗ꯭ꯔꯥ ꯁꯤꯒꯤꯁꯦ? ꯁꯤꯒꯤꯁꯤ ꯀꯨꯔꯥꯟꯒꯤ ꯑꯥꯌꯥꯠꯁꯤ ꯆꯠꯀꯗꯝꯅꯤ ꯍꯥꯏꯕꯗꯨꯒꯤ ꯑꯆꯧꯕ ꯗꯂꯤꯜ ꯑꯃꯅꯦ꯫ ꯀꯨꯔꯥꯟꯒꯤ ꯑꯥꯌꯥꯠꯁꯤ ꯈꯛ ꯄꯥꯏꯒꯗꯝꯅꯤ ꯍꯥꯏꯕꯗꯨ, ꯏꯁꯂꯥꯝ ꯍꯥꯏꯔꯤꯁꯤ꯫ ꯑꯇꯣꯞꯄ ꯐꯩꯔꯣꯏꯗꯝꯅꯦ꯫ ꯆꯤꯡꯅꯔꯛꯀꯗꯧꯁꯤ, ꯑꯇꯣꯞꯄ ꯂꯥꯝꯃꯛꯀꯗꯧꯁꯤ ꯊꯥꯖꯔꯛꯇꯕꯗ ꯅꯠꯇ꯭ꯔꯣ? ꯊꯥꯖꯔꯛꯇꯕꯗꯩ ꯅꯠꯇ꯭ꯔꯣ? ꯑꯜꯂꯥꯍꯅꯅꯤ ꯊꯥꯡꯒꯠꯄꯤꯔꯤꯕꯁꯤ ꯑꯁꯃꯥꯟꯁꯤꯡꯕꯨ ꯌꯨꯝꯕꯤꯁꯤꯡ ꯌꯥꯎꯗꯅ, ꯃꯗꯨꯕꯨ ꯅꯈꯣꯏꯅ ꯎꯕ ꯉꯝꯕ꯫ ꯑꯩꯈꯣꯏꯅ ꯎꯔꯤꯗꯅ ꯑꯁꯃꯥꯟꯁꯦ꯫ ꯑꯗꯨꯗꯒꯤ ꯑꯜꯂꯥꯍꯅ ꯂꯦꯡꯁꯤꯟꯕꯤꯈꯤꯕꯅꯤ ꯐꯝꯕꯥꯜꯗ, ꯑꯗꯨꯒ ꯃꯈꯥ ꯄꯣꯜꯍꯟꯕꯤꯕꯅꯤ ꯅꯨꯃꯤꯠ ꯑꯃꯁꯨꯡ ꯊꯥꯕꯨ꯫ ꯑꯅꯤꯃꯛꯅ ꯆꯦꯜꯂꯗꯨꯅ ꯃꯥꯒꯤ ꯃꯥꯒꯤ ꯂꯝꯕꯤꯗ ꯀꯛꯈ꯭ꯔꯕ ꯃꯇꯝ ꯑꯃꯒꯤꯗꯃꯛ꯫ ꯑꯜꯂꯥꯍꯅ ꯁꯤꯜ ꯂꯥꯡꯕꯤꯕꯅꯤ ꯋꯥꯐꯝ ꯈꯨꯗꯤꯡꯃꯛ, ꯑꯗꯨꯒ ꯃꯆꯥ ꯈꯥꯏꯅ ꯁꯟꯗꯣꯛꯄꯤꯕꯅꯤ ꯑꯥꯌꯥꯠꯁꯤꯡꯕꯨ, ꯅꯈꯣꯏꯅ ꯅꯈꯣꯏꯒꯤ ꯔꯕꯀ ꯎꯅꯒꯅꯤ ꯍꯥꯏꯕꯗꯨ ꯆꯦꯠꯅ ꯊꯥꯖꯅꯕ꯫ ꯑꯗꯨ ꯁꯤꯁꯤꯗ ꯃꯀꯣꯛꯇ ꯍꯥꯏꯔꯤꯁꯤ, "بغير عمد ترونها" ꯍꯥꯏꯕꯒꯤ ꯑꯥꯔꯊꯁꯦ ꯃꯀꯣꯛꯀꯤꯗꯣ ꯑꯃꯨꯛ ꯈꯔ ꯑꯥꯔꯊ ꯍꯜꯂꯛꯑꯣ꯫ ꯀꯔꯝꯕꯅꯣ? ꯑꯜꯂꯥꯍꯨ, ꯃꯀꯣꯛꯀꯤ ꯑꯥꯌꯠꯇꯨ ꯍꯜꯂꯛꯑꯣ ꯃꯀꯣꯛꯇꯒꯤ꯫ ꯑꯣ, ꯃꯈꯣꯏꯁꯤ ꯍꯧꯖꯤꯛꯀꯤ ꯑꯥꯌꯠꯇꯨꯒꯤ ꯃꯀꯣꯛ ꯍꯥꯏꯁꯦ꯫ ꯑꯜꯂꯥꯍꯅꯅꯤ ꯊꯥꯡꯒꯠꯄꯤꯔꯤꯕꯁꯤ ꯑꯁꯃꯥꯟꯁꯤꯡꯕꯨ ꯌꯨꯝꯕꯤꯁꯤꯡ ꯌꯥꯎꯗꯅ꯫ ꯌꯨꯝꯕꯤꯁꯤꯡ ꯌꯥꯎꯗꯅ ꯍꯥꯏꯕ꯫ ꯃꯈꯣꯡ ꯌꯥꯎꯗꯅ꯫ ꯅꯈꯣꯏꯅ ꯎꯕ ꯉꯝꯕ꯫ ꯃꯗꯨꯕꯨ ꯅꯈꯣꯏꯅ ꯎꯕ ꯉꯝꯕ꯫ ꯑꯠꯆꯥ꯫ "بغير عمد" ꯁꯦ ꯅꯈꯣꯏꯅ ꯎꯕ ꯉꯝꯕ ꯌꯨꯝꯕꯤꯗꯤ ꯌꯥꯎꯗꯤ ꯌꯥꯎꯔꯤꯑꯕ꯫ ꯑꯗꯨꯅ ꯑꯩꯈꯣꯏꯗꯤ ꯎꯕ ꯉꯝ ꯎꯗꯦꯗꯅ ꯑꯩꯈꯣꯏꯅ꯫ ꯑꯗꯨꯒꯤ ꯑꯥꯔꯊ ꯑꯃꯅ ꯑꯗꯨ ꯂꯩꯔꯦꯗꯅ, ꯑꯥꯔꯊ ꯑꯃꯅ ꯁꯨꯝꯕꯅꯁꯨ ꯍꯜꯂꯦ꯫ "بغير عمد ترونها" ꯁꯦ ꯅꯈꯣꯏꯅ ꯎꯔꯤꯁꯤꯅꯦꯅ, ꯅꯈꯣꯏꯅꯁꯨ ꯎꯔꯤꯗꯨꯅꯦ꯫ "بغير عمد", ꯑꯁꯃꯥꯟ ꯁꯤꯗ ꯌꯨꯝꯕꯤ ꯌꯥꯎꯗꯅ, ꯌꯨꯝꯕꯤ ꯌꯥꯎꯗꯕ ꯑꯁꯃꯥꯟꯁꯤ ꯅꯈꯣꯏꯅ ꯎꯔꯤꯗꯨꯅꯤ꯫ ꯑꯗꯨ ꯅꯈꯣꯏꯅ ꯎꯔꯤꯁꯤꯅꯦꯕ꯫ ꯃꯗꯨ ꯅꯈꯣꯏꯅ ꯎꯗꯝ ꯅꯠꯇꯕ꯫ ꯎꯗꯝ, ꯎꯔꯤꯕ, ꯎꯁꯨ ꯎꯔꯤꯕ꯫ ꯎꯗꯝ ꯅꯠꯇꯕ ꯍꯥꯏꯔꯁꯨ ꯌꯥꯔꯦ꯫ ꯎꯗꯝ ꯅꯠꯇꯕ꯫ ꯎꯔꯤꯕ꯫ ꯃꯗꯨꯗꯒꯤ ꯃꯥꯅ ꯂꯦꯡꯁꯤꯟꯕꯤꯈꯤꯕꯅꯤ꯫ ꯃꯥꯅ ꯁꯤꯜ ꯂꯥꯡꯕꯅꯤ ꯋꯥꯐꯝ ꯈꯨꯗꯤꯡꯃꯛ ꯁꯤꯜ ꯂꯥꯡꯕꯤꯕꯅꯦꯕ꯫ ꯑꯗꯨꯒ ꯁꯤꯒꯤ ꯏꯪꯂꯤꯁꯇ ꯍꯜꯂꯤꯕ ꯌꯦꯡꯉꯣꯕ, ꯑꯥꯔꯊ ꯑꯅꯤ ꯃꯆꯥ ꯈꯥꯏꯅ ꯁꯟꯗꯣꯛꯄꯤꯕꯅꯤ ꯑꯥꯌꯥꯠꯁꯤꯡꯕꯨ, ꯅꯈꯣꯏꯅ ꯅꯈꯣꯏꯒꯤ ꯔꯕꯀ ꯎꯅꯒꯅꯤ ꯍꯥꯏꯕꯗꯨ ꯆꯦꯠꯅ ꯊꯥꯖꯅꯕ꯫ ꯑꯥꯌꯥꯠꯁꯤꯡꯁꯤ ꯃꯆꯥ ꯈꯥꯏꯅ ꯁꯟꯗꯣꯛꯑꯒ ꯁꯦꯡꯅ ꯁꯦꯡꯅ ꯑꯜꯂꯥꯍꯅ ꯇꯥꯛꯏꯁꯤ, ꯍꯌꯦꯡ ꯑꯜꯂꯥꯍꯒꯤ ꯃꯃꯥꯡꯗ ꯂꯦꯞꯀꯗꯕꯅꯤ, ꯍꯤꯁꯥꯕ ꯇꯧꯒꯗꯕꯅꯤ ꯍꯥꯏꯕꯁꯤ ꯊꯥꯖꯅꯕꯒꯤꯅꯦ꯫ ꯃꯥꯅꯅꯤ ꯄꯥꯛꯅ ꯁꯟꯗꯣꯛꯄꯤꯔꯤꯕꯁꯤ ꯄ꯭ꯔꯤꯊꯤꯕꯤꯕꯨ, ꯑꯗꯨꯒ ꯊꯝꯕꯤꯔꯤꯕꯁꯤ ꯃꯗꯨꯗ ꯆꯦꯠꯂꯕ ꯆꯤꯡꯖꯥꯎꯁꯤꯡ ꯑꯃꯁꯨꯡ ꯇꯨꯔꯦꯜꯁꯤꯡ, ꯑꯗꯨꯒ ꯎꯍꯩ ꯃꯈꯜ ꯈꯨꯗꯤꯡꯕꯨ ꯁꯦꯝꯕꯤꯔꯤꯕꯁꯤ ꯖꯣꯔꯥ ꯖꯣꯔꯥ꯫ ꯑꯜꯂꯥꯍꯅ ꯀꯨꯞꯁꯤꯜꯍꯟꯕꯤꯕꯅꯤ ꯑꯍꯤꯡꯅ ꯅꯨꯡꯊꯤꯜꯕꯨ꯫ ꯇꯁꯦꯡꯅꯃꯛ ꯃꯗꯨꯗ ꯂꯩꯔꯕꯅꯤ ꯈꯨꯗꯝꯁꯤꯡ ꯋꯥꯈꯜ ꯈꯟꯊꯕ ꯃꯤꯁꯤꯡꯒꯤꯗꯤ꯫ ꯋꯥꯈꯜꯕꯨ ꯈꯟꯊꯕ ꯈꯨꯗꯝ ꯉꯥꯛꯇ ꯂꯩ꯫ ꯂꯥꯏꯔꯤꯛ ꯂꯥꯏꯁꯨ ꯇꯝꯕ, ꯑꯀꯜ ꯁꯤꯖꯤꯟꯅꯕ, ꯕ꯭ꯔꯦꯟ ꯁꯤꯖꯤꯟꯅꯕ, ꯂꯥꯏꯔꯤꯛ ꯅꯩꯅꯕ ꯃꯤ, ꯁꯥꯏꯟꯁ ꯇꯝꯕ ꯃꯤ, ꯐꯤꯖꯤꯛꯁ ꯇꯝꯕ ꯃꯤꯒꯤꯗꯤ ꯁꯤꯗ ꯂꯩꯔꯦꯕ ꯂꯧꯁꯤꯡꯁꯦ꯫ ꯇꯝꯗꯕ ꯃꯤꯒꯤꯅ ꯂꯥꯏ ꯍꯨꯀꯨꯝꯅꯦ ꯑꯗꯨ, ꯑꯗꯨꯃꯥꯏꯅ ꯍꯥꯏꯔꯁꯨ ꯌꯥꯔꯦ꯫ ꯂꯩꯕꯅꯤ ꯄ꯭ꯔꯤꯊꯤꯕꯤꯗ ꯃꯈꯜ ꯀꯌꯥꯒꯤ ꯂꯝ ꯃꯆꯦꯠ ꯃꯆꯦꯠ ꯑꯃꯒ ꯑꯃꯒ ꯇꯥꯏꯅꯅ, ꯑꯃꯗꯤ ꯍꯩꯀꯣꯜꯁꯤꯡ, ꯑꯪꯒꯨꯔꯁꯤꯡꯒꯤ ꯃꯍꯩ ꯃꯔꯣꯡꯒꯤ ꯂꯧꯕꯨꯛꯁꯤꯡ, ꯑꯃꯗꯤ ꯀꯣꯅꯥ ꯄꯥꯝꯕꯤꯁꯤꯡ꯫ ꯀꯣꯅꯥ ꯄꯥꯝꯕꯤ ꯍꯥꯏꯁꯤ ꯀꯔꯤꯅꯣ? ꯈꯖꯨꯔ ꯄꯥꯝꯕꯤ꯫ ꯈꯖꯨꯔ, ꯈꯨꯔꯃꯥ ꯄꯥꯝꯕꯤ꯫ ꯈꯖꯨꯔ ꯄꯥꯝꯕꯤꯁꯤꯡ ꯃꯔꯨ ꯑꯃꯗꯒꯤ ꯆꯕꯨꯟ ꯆꯕꯨꯟ ꯍꯧꯕ, ꯅꯠꯇ꯭ꯔꯒ ꯑꯃꯃꯝꯅ ꯍꯧꯕ, ꯃꯈꯜ ꯑꯃꯠꯇꯒꯤ ꯏꯁꯤꯡ ꯄꯤꯊꯛꯄ꯫ ꯑꯗꯨꯕꯨ ꯑꯜꯂꯥꯍꯅ ꯍꯦꯜꯍꯜꯂꯤ ꯈꯔꯕꯨꯅ ꯈꯔꯗꯒꯤ ꯃꯍꯥꯎꯗ꯫ ꯇꯁꯦꯡꯅꯃꯛ ꯃꯁꯤꯗ ꯂꯩꯔꯕꯅꯤ ꯈꯨꯗꯝꯁꯤꯡ ꯈꯟꯊꯕ ꯃꯤꯁꯤꯡꯒꯤꯗꯤ꯫ ꯁꯤꯒꯤ ꯑꯩꯈꯣꯏꯅ ꯍꯥꯏꯕ꯭ꯔꯤꯠꯀ ꯁꯦꯝꯗꯨꯅ ꯄꯨꯊꯣꯛꯇ꯭ꯔꯣ? ꯃꯔꯨ ꯑꯃꯗꯒꯤ ꯆꯔꯣꯡ ꯃꯌꯥꯝ ꯑꯃ ꯄꯥꯜꯍꯟꯗꯅ ꯍꯥꯏꯕ꯭ꯔꯤꯠ ꯁꯦꯝꯗ꯭ꯔꯣ? ꯑꯗꯨꯗꯩ ꯃꯔꯨ ꯑꯃꯗꯩꯅ ꯃꯔꯨ ꯄꯥꯝꯕꯤ ꯑꯃꯈꯛ ꯍꯧꯍꯟꯗꯅ, ꯄꯥꯝꯕꯤ ꯑꯃꯗꯩ ꯃꯌꯥꯝꯁꯨ ꯀꯣꯛꯍꯟꯗꯅ꯫ ꯄꯥꯝꯕꯤ ꯑꯃꯗꯩ ꯑꯃꯨꯛꯀ ꯃꯌꯥꯝ ꯂꯣꯡꯊꯣꯛꯍꯟꯗꯅ꯫ ꯂꯧ ꯂꯩꯔꯦ꯫ ꯁꯤꯒꯨꯝꯕꯁꯦ ꯑꯜꯂꯥꯍꯅꯅꯦꯕ ꯁꯤꯜꯂꯤꯁꯦ꯫ ꯁꯤꯁꯤ ꯗꯂꯤꯜꯅꯤ ꯑꯆꯧꯕ, ꯑꯜꯂꯥꯍꯒꯤ ꯑꯌꯥꯠꯁꯤꯡꯁꯤ ꯑꯜꯂꯥꯍꯅ ꯍꯥꯏꯔꯤꯁꯤ ꯑꯆꯨꯝꯕꯅꯤ ꯍꯥꯏꯕꯗꯨꯒꯤ꯫ ꯑꯜꯂꯥꯍ ꯈꯛꯅ ꯇꯧꯔꯤꯕꯅꯤ ꯍꯥꯏꯕꯁꯤ꯫ ꯑꯗꯨꯅ ꯙꯔꯃꯁꯤ ꯑꯜꯂꯥꯍ ꯈꯛꯅ ꯁꯦꯝꯃꯛꯄꯅꯦꯕ ꯏꯁꯂꯥꯝꯁꯤ꯫ ꯏꯁꯂꯥꯝ ꯍꯥꯏꯔꯤꯕ ꯙꯔꯃ ꯀꯥꯅꯨꯟ ꯂꯣꯁꯦ ꯑꯜꯂꯥꯍ ꯈꯛꯅ ꯁꯦꯝꯃꯛꯄꯅꯤ꯫ ꯑꯗꯨꯅ ꯃꯥ ꯈꯛꯇꯅ ꯍꯥꯏꯕꯗꯨ ꯂꯣꯗꯨ ꯑꯗꯨ ꯏꯁꯂꯥꯝꯒꯤ ꯑꯣꯏꯅꯦꯕ꯫ ꯑꯇꯩ ꯍꯥꯞꯇꯣꯛ ꯍꯥꯞꯆꯤꯟ ꯌꯥꯔꯔꯣꯏ ꯀꯅꯥꯒꯨꯝꯕ ꯃꯤ ꯑꯃꯅ꯫ ꯑꯗꯨꯒ ꯅꯪꯅ ꯉꯛꯂꯕꯗꯤ, ꯁꯤꯗ ꯍꯦꯟꯅ ꯑꯃꯨꯛꯀ ꯆꯦꯠꯁꯤꯜꯍꯜꯂꯛꯏꯃꯤ꯫ ꯅꯪꯅ ꯉꯛꯂꯕꯗꯤ ꯍꯦꯟꯅ ꯉꯛꯅꯤꯡꯉꯥꯏꯅꯤ ꯃꯈꯣꯏꯅ ꯍꯥꯏꯕꯗꯨꯅ꯫ ꯃꯈꯣꯏꯅ ꯍꯥꯏꯕꯗꯨꯅ ꯍꯦꯟꯅ ꯉꯛꯑꯦꯕ꯫ ꯑꯩꯈꯣꯏꯅ ꯎꯐꯨꯜ ꯑꯣꯟꯈ꯭ꯔꯕꯗ ꯇꯁꯦꯡꯅꯃꯛ ꯑꯩꯈꯣꯏꯕꯨ ꯑꯃꯨꯛ ꯊꯣꯔꯛꯀꯅꯤ ꯍꯥꯏꯕ ꯑꯅꯧꯕ ꯈꯨꯠꯁꯦꯝ ꯑꯣꯏꯅ꯫ ꯃꯈꯣꯏꯗꯨꯅꯤ ꯊꯥꯖꯗ꯭ꯔꯕꯁꯤꯡꯗꯨ ꯃꯈꯣꯏꯒꯤ ꯔꯕꯄꯨ, ꯃꯈꯣꯏꯗꯨ ꯌꯣꯠꯍꯤꯡ ꯊꯥꯡꯒꯅꯤ ꯃꯈꯣꯏꯒꯤ ꯃꯉꯛꯁꯤꯡꯗ, ꯃꯈꯣꯏꯗꯨ ꯃꯩꯗ ꯂꯩꯒꯗꯕꯁꯤꯡꯅꯤ, ꯃꯈꯣꯏ ꯃꯗꯨꯗ ꯂꯩꯔꯒꯗꯕꯅꯤ ꯃꯇꯝ ꯆꯨꯞꯄ꯫ ꯃꯈꯣꯏꯗ ꯍꯥꯏꯔꯨꯀꯥꯟꯗ ꯑꯜꯂꯥꯍꯒꯤ ꯑꯌꯥꯠꯁꯤꯅꯤꯅꯦ, ꯅꯈꯣꯏꯕꯨ ꯑꯜꯂꯥꯍ ꯈꯛꯇꯅ ꯍꯥꯏꯕ ꯏꯟꯁꯤꯅꯦ ꯍꯥꯏꯅ ꯍꯥꯏꯔꯨꯀꯥꯟꯗꯅꯦ, ꯀꯗꯥꯏꯗ ꯀꯔꯝꯍꯥꯏꯅ ꯍꯤꯡꯒꯠꯍꯟꯒꯗꯧꯔꯤꯅꯣ? ꯎꯐꯨꯜ ꯑꯣꯟꯈ꯭ꯔ ꯃꯇꯨꯡꯗ ꯑꯃꯨꯛꯀ ꯑꯜꯂꯥꯍꯒꯤ ꯃꯥꯡꯗ ꯂꯦꯞꯀꯅꯤ ꯀꯔꯥꯏꯅ? ꯑꯗꯨ ꯋꯥꯗꯨꯅ ꯍꯦꯟꯅ ꯉꯛꯑꯦꯕ꯫ ꯃꯨꯁꯔꯤꯛꯁꯤꯡꯅ ꯍꯥꯏꯕꯗꯨ ꯑꯗꯨꯅ ꯍꯦꯟꯅ ꯉꯛꯑꯦꯕ꯫ ꯑꯗꯨ ꯃꯈꯣꯏꯗ ꯄꯥꯎ ꯌꯧꯔ ꯃꯇꯨꯡꯗꯅꯤ ꯌꯥꯗꯕꯩꯅꯤ ꯁꯤ꯫ ꯃꯣꯏ ꯊꯥꯖꯗꯕꯒꯤ ꯃꯈꯣꯏꯁꯨ ꯌꯣꯠꯍꯤꯡ ꯊꯥꯡꯗꯧꯔꯁꯤ, ꯃꯩꯗ ꯂꯩꯒꯗꯧꯔꯁꯤ꯫ ꯃꯈꯣꯏꯅ ꯉꯥꯏꯉꯝꯗꯅ ꯇꯛꯁꯤꯜꯂꯤ ꯅꯉꯣꯟꯗ ꯐꯠꯇꯕꯗꯨ ꯄꯨꯔꯛꯅꯕ ꯑꯐꯕꯒꯤ ꯃꯃꯥꯡꯗ꯫ ꯊꯣꯛꯈ꯭ꯔꯕꯁꯨ ꯃꯈꯣꯏꯒꯤ ꯃꯥꯡꯗ ꯑꯗꯨꯒꯨꯝꯕ ꯗꯟꯗꯤꯁꯤꯡ꯫ ꯑꯗꯨꯕꯨ ꯐꯠꯇꯕꯒꯤ, ꯑꯐꯕꯒꯤ ꯃꯃꯥꯡꯗ ꯐꯠꯇꯕ ꯄꯨꯔꯛꯅꯕ ꯄꯨꯔꯛꯑꯒ ꯍꯥꯏꯁꯤ ꯀꯩꯅꯣ? ꯑꯖꯥꯕ ꯂꯥꯛꯍꯟꯕꯤꯌꯨ ꯑꯖꯥꯕ ꯍꯥꯏꯕ꯫ ꯂꯥꯛꯍꯟꯕꯤꯌꯨ ꯍꯥꯏꯕꯗꯨ꯫ ꯑꯩꯅ ꯐꯖꯅ ꯊꯝꯕꯤꯔꯤꯁꯤ, ꯃꯁꯤ ꯊꯝꯕꯤꯗꯅ ꯍꯥꯊꯨ ꯍꯥꯊꯨ ꯇꯧꯗꯅ ꯑꯖꯥꯕ ꯂꯥꯛꯍꯟꯕꯤꯌꯨ ꯍꯥꯏꯔꯤꯁꯤ ꯂꯥꯛꯀꯅꯦꯕ ꯁꯣꯏꯗꯅ꯫ ꯑꯗꯨꯔ ꯃꯣꯏ ꯄꯥꯝꯃꯤꯁꯤ꯫ ꯃꯈꯣꯏꯒꯤ ꯃꯥꯡꯗ ꯑꯗꯨꯝꯕ ꯗꯟꯗꯤꯁꯨ ꯊꯣꯛꯈ꯭ꯔꯕ꯫ ꯑꯗꯨꯕꯨ ꯇꯁꯦꯡꯅꯃꯛ ꯅꯪꯒꯤ ꯔꯕꯇꯤ ꯉꯥꯛꯄꯤꯕꯅ ꯄꯤꯛ ꯊꯟꯕꯅꯤ ꯃꯤꯑꯣꯏꯕꯗ, ꯃꯈꯣꯏꯅ ꯑꯔꯥꯟꯕ ꯇꯧꯔꯕꯁꯨ, ꯑꯗꯨꯒ ꯇꯁꯦꯡꯅꯃꯛ ꯅꯪꯒꯤ ꯔꯕꯇꯤ ꯌꯥꯝꯅ ꯁꯥꯊꯤꯕꯅꯤ ꯗꯟꯗꯤ ꯄꯤꯕꯗꯁꯨ꯫ ꯊꯥꯗꯣꯛꯏꯁꯨ ꯊꯩꯗꯣꯛꯏꯁꯨ ꯃꯇꯝ ꯄꯤꯔꯤꯁꯤ ꯉꯥꯛꯄꯤꯕ, ꯑꯆꯧꯕ ꯉꯥꯛꯄꯤꯕ ꯑꯃꯅꯦꯕ꯫ ꯃꯣꯏꯅ ꯍꯥꯏꯔꯤꯕ ꯈꯜꯂꯤꯕꯗꯨꯒꯤ ꯃꯇꯨꯡ ꯏꯟꯅꯗꯤ ꯈꯨꯗꯛꯇ ꯗꯟꯗꯤ ꯄꯤꯕ ꯌꯥꯔꯕꯅꯦꯕ꯫ ꯑꯔꯥꯟꯕꯁꯤꯡꯗꯨ ꯈ꯭ꯋꯥꯏꯗꯒꯤ ꯍꯦꯟꯅ ꯆꯥꯎꯅ ꯂꯥꯟꯕꯗꯤ ꯀꯔꯝꯕꯅꯣ? ꯖꯨꯜꯝ ꯄꯨꯝꯅꯃꯛꯇꯒꯤ ꯈ꯭ꯋꯥꯏꯗꯒꯤ ꯍꯦꯟꯅ ꯆꯥꯎꯕ ꯖꯨꯜꯝꯁꯤ ꯀꯔꯤꯅꯣ? ꯁꯤꯔꯛ꯫ ꯁꯤꯔꯛꯀꯅꯦꯕ꯫ ꯃꯣꯏ ꯁꯤꯔꯛꯀꯤ ꯊꯕꯛ ꯑꯃꯁꯨ ꯑꯃꯁꯨ ꯉꯝꯃꯦꯅ ꯈꯜꯂꯤꯕ, ꯅꯠꯇ꯭ꯔꯒ ꯃꯥꯅ ꯁꯨꯃꯥꯏꯅ ꯇꯧꯕꯤꯅꯤ, ꯑꯗꯨ ꯇꯧꯕꯤꯅꯤ ꯍꯥꯏꯅ ꯍꯥꯏꯔꯤꯕ, ꯑꯜꯂꯥꯍꯗꯤ ꯇꯧꯔꯣꯏꯅ ꯍꯥꯏꯔꯒ, ꯅꯠꯇ꯭ꯔꯥ? ꯑꯗꯨꯅꯆꯤꯡꯕ ꯈꯜꯂꯤꯕꯗꯣ, ꯑꯗꯨꯃꯥꯏꯅ ꯈꯜꯂꯒ ꯃꯣꯏꯅ ꯑꯜꯂꯥꯍꯗ ꯁꯤꯔꯛ ꯇꯧꯔꯤꯗꯣ, ꯑꯗꯨ ꯖꯨꯜꯝ ꯈ꯭ꯋꯥꯏꯗꯒꯤ ꯍꯦꯟꯅ ꯆꯥꯎꯕꯅꯦꯕ꯫ ꯑꯗꯨꯅꯗꯤ ꯑꯗꯨꯒꯤ ꯖꯨꯜꯝꯗꯨꯒꯤ ꯃꯑꯣꯡ ꯗꯅꯦ, ꯖꯨꯜꯝꯗꯨ ꯂꯩ ꯂꯩꯅ ꯑꯜꯂꯥꯍ ꯇꯥꯂꯥꯗꯤ ꯌꯥꯝꯅ ꯃꯒꯐꯤꯔꯠ ꯂꯩꯕꯅꯦ, ꯃꯇꯝ ꯈꯔ ꯉꯥꯏꯕꯤꯗꯅ ꯊꯝꯃꯤꯁꯤ, ꯀꯣꯛꯄꯤꯗꯅ ꯉꯥꯏꯕꯤꯗꯅ ꯊꯝꯃꯤꯁꯤ꯫ ꯁꯤꯔꯛ ꯑꯗꯨꯅꯁꯨ ꯔꯍꯃꯠꯅꯅꯦ, ꯃꯈꯣꯏ ꯉꯥꯏꯕꯤꯔꯤꯁꯦ ꯑꯜꯂꯥꯍ ꯔꯍꯃꯠꯅ ꯉꯥꯏꯕꯤꯕ ꯋꯥꯅꯤ, ꯃꯈꯣꯏꯅ ꯍꯥꯏꯔꯤꯁꯤ ꯃꯇꯨꯡ ꯏꯟꯅꯗꯤ ꯍꯧꯖꯤꯛ ꯍꯧꯖꯤꯛ ꯑꯖꯥꯕ ꯂꯥꯛꯄ ꯌꯥꯔꯦ꯫ ꯁꯤꯔꯛ ꯑꯗꯨꯅꯁꯨ ꯈ꯭ꯋꯥꯏꯗꯒꯤ ꯆꯥꯎꯕ ꯁꯤꯔꯛ ꯑꯖꯥꯕꯁꯤ ꯀꯔꯤꯅꯦ? ꯑꯥꯌꯥꯠ ꯑꯃ ꯌꯥꯎꯔꯤꯗꯨꯕꯣ? ꯑꯝꯇ ꯅꯠꯇꯦꯗ꯫ ꯑꯜꯂꯥꯍꯒꯤ ꯑꯥꯌꯥꯠꯁꯤ ꯍꯣꯡꯗꯣꯛ ꯍꯣꯡꯖꯤꯟ ꯇꯧꯔꯤꯕ꯫ ꯑꯜꯂꯥꯍꯅ ꯍꯥꯏꯔꯛꯄ ꯅꯠꯇꯕꯗꯅꯦ꯫ ꯁꯤ ꯑꯜꯂꯥꯍꯅ ꯍꯥꯏꯔꯛꯄꯅꯤ, ꯑꯗꯨꯅꯤ ꯑꯗꯥꯅꯤ ꯍꯥꯏꯖꯤꯜꯂꯤꯃꯤꯗꯣ꯫ ꯑꯗꯨꯗꯒꯤ ꯍꯦꯟꯅ ꯐꯠꯇꯕ ꯁꯤꯔꯛ, ꯑꯗꯨꯗꯒꯤ ꯍꯦꯟꯅ ꯆꯥꯎꯕ ꯃꯤꯁꯦ ꯁꯥꯗꯒꯤ ꯍꯦꯟꯅ ꯐꯠꯇꯕ ꯃꯤꯅꯦꯕ ꯑꯗꯨꯒꯤ꯫ ꯁꯤꯔꯛꯀꯅꯦꯕ ꯑꯗꯨ꯫ ꯑꯆꯧꯕ ꯁꯤꯔꯛ꯫ ꯄ꯭ꯔꯤꯊꯤꯕꯤꯁꯤꯗ ꯂꯩꯔꯤꯕ ꯖꯤꯕ ꯄꯥꯟꯕꯁꯤꯗ ꯈ꯭ꯋꯥꯏꯗꯒꯤ ꯐꯠꯇꯕ ꯃꯤ ꯑꯗꯨꯏ ꯃꯤ꯫ ꯑꯜꯂꯥꯍꯅ ꯍꯥꯏꯔꯛꯇꯕ ꯄꯣꯠ ꯑꯃ ꯁꯦꯝꯗꯣꯛ ꯁꯦꯝꯖꯤꯟ ꯇꯧꯔ ꯍꯥꯏꯔꯤ꯫ ꯑꯗꯨ ꯁꯤꯔꯛ ꯑꯆꯧꯕꯅꯦꯕ꯫ ꯍꯥꯏ ꯊꯥꯖꯗꯕꯁꯤꯡꯗꯨꯅ ꯀꯔꯤꯒꯤ ꯊꯥꯗꯔꯛꯇ꯭ꯔꯤꯕꯅꯣ ꯃꯉꯣꯟꯗ ꯑꯉꯛꯄ ꯈꯨꯗꯝ ꯑꯃ ꯃꯥꯒꯤ ꯔꯕꯇꯒꯤ? ꯅꯪꯗꯤ ꯁꯨꯞꯅꯒꯤ ꯆꯦꯛꯁꯤꯜꯋꯥ ꯍꯥꯏꯕ ꯑꯃꯠꯇꯅꯤ, ꯑꯗꯨꯒ ꯖꯥꯇꯤ ꯈꯨꯗꯤꯡꯃꯛꯀꯤ ꯂꯩꯕꯅꯤ ꯂꯝꯖꯤꯡꯕꯤꯅꯕ ꯑꯃꯃꯝ꯫ ꯅꯪ ꯂꯥꯛꯏ ꯁꯨꯃꯥꯏꯅ ꯂꯣꯏ ꯂꯩꯈꯤꯕꯅꯦ ꯍꯥꯟꯅꯁꯨ꯫ ꯑꯗꯨꯝ ꯂꯥꯛꯏꯕꯅꯦꯕ ꯍꯧꯖꯤꯛ ꯐꯥꯎꯕ꯫ ꯑꯗꯨ ꯅꯪ ꯋꯥꯔꯨꯅꯨ, ꯅꯪꯒꯤꯗꯤ ꯍꯥꯏꯐꯝ ꯊꯣꯛꯄꯗꯣ ꯍꯥꯏꯌꯨ, ꯁ꯭ꯋꯥꯏ ꯋꯥꯔꯨꯅꯣꯕ꯫ ꯃꯈꯣꯏꯅ ꯑꯖꯥꯕ ꯄꯨꯔꯛꯑꯣ, ꯈꯨꯗꯝ ꯄꯨꯔꯛꯑꯣ ꯍꯥꯏꯅ ꯂꯥꯎꯔꯤꯁꯤꯗ ꯅꯪ ꯈꯨꯗꯝꯁꯦ ꯑꯩꯅ ꯄꯨꯅꯤꯡꯉ ꯄꯨꯔꯛꯀꯅꯤ, ꯄꯨꯅꯤꯡꯗ꯭ꯔꯦ ꯇꯣꯛꯀꯅꯤ꯫ ꯑꯗꯨ ꯅꯪ ꯈꯟꯖꯤꯜꯂꯨꯅꯨ꯫ ꯑꯗꯨ ꯁꯤꯁꯦ ꯍꯥꯟꯅꯗꯩꯁꯨ ꯍꯥꯏꯗ ꯂꯥꯛꯏꯅꯤ꯫ ꯅꯪ ꯄꯥꯎ ꯃꯦꯟꯕ ꯑꯃ ꯑꯣꯏꯅ ꯈꯛꯇ ꯊꯥꯕꯅꯦꯕ꯫ ꯑꯗꯨ ꯑꯖꯥꯕ ꯄꯨꯔꯛꯄ ꯅꯪꯅ ꯉꯝꯕ ꯅꯠꯇꯦ, ꯅꯠꯇ꯭ꯔꯒ ꯈꯨꯗꯝ ꯄꯨꯔꯛꯄ ꯅꯪꯅ, ꯃꯣꯖꯤꯖꯥ ꯄꯨꯔꯛꯄ ꯅꯪꯅ ꯉꯝꯕ ꯅꯠꯇꯦ꯫ ꯔꯁꯨꯜꯗ꯫ ꯁꯤꯒꯤ ꯑꯉꯛꯄ ꯈꯨꯗꯝ, ꯃꯣꯖꯤꯖꯥ ꯑꯉꯛꯄ ꯈꯨꯗꯝꯁꯦ, ꯃꯤ ꯑꯃꯅ, ꯄꯩꯒꯝꯕꯔ ꯑꯃꯅ ꯅꯠꯇ꯭ꯔꯒ ꯕꯨꯖꯨꯔꯨꯛ ꯑꯃꯅ ꯍꯦꯛꯇ ꯎꯠꯄꯁꯤꯅꯦꯕ ꯃꯤꯑꯣꯏꯕꯅ ꯉꯥꯏꯅꯔꯤꯁꯤꯗꯤ꯫ ꯁꯤꯒꯤ ꯑꯉꯛꯄ ꯎꯠꯄꯁꯤ, ꯈꯨꯗꯝ ꯑꯃ, ꯑꯩꯈꯣꯏꯒꯤ ꯕ꯭ꯔꯦꯟꯒ ꯆꯥꯟꯅꯗꯕ ꯄꯣꯠ ꯑꯃ ꯎꯠꯄꯁꯤ ꯀꯨꯔꯥꯟꯒꯤꯗꯤ ꯈꯤꯂꯥꯐꯅꯦꯕ꯫ ꯀꯨꯔꯥꯟꯗ ꯑꯗꯨꯝꯕ ꯄꯣꯠ ꯑꯃꯠꯇ ꯑꯜꯂꯥꯅ ꯃꯤꯑꯣꯏꯕꯗ ꯍꯥꯏꯗꯦꯕ, ꯗꯂꯤꯜ ꯑꯣꯏꯅ ꯍꯥꯏꯗꯦ꯫ ꯃꯥꯒꯤ ꯃꯣꯖꯤꯖꯥꯗꯤ ꯀꯨꯔꯥꯟꯒꯤ ꯂꯣꯒꯤ ꯃꯇꯨꯡ ꯏꯟꯅ ꯑꯗꯨꯒꯤ ꯀꯨꯔꯥꯟꯒꯤ ꯑꯦꯒꯦꯟꯁꯅꯦꯕ ꯑꯗꯨꯝꯕ ꯄꯣꯠꯇꯣ꯫ ꯑꯗꯨꯒꯤ ꯄꯣꯠꯇꯨꯅꯤ ꯉꯥꯏꯅꯈ꯭ꯔꯤꯁꯤ ꯂꯥꯏꯌꯥꯝ ꯂꯥꯠꯄꯝ ꯈꯣꯏꯅ꯫ ꯃꯨꯁꯂꯤꯝ ꯃꯔꯛꯇ ꯑꯣꯏꯔꯣ, ꯖꯨ ꯃꯔꯛꯇ ꯑꯣꯏꯔꯣ, ꯑꯉꯛꯄ ꯑꯃ ꯍꯦꯛꯇ ꯎꯠꯄ ꯈꯨꯗꯛꯇ꯫ ꯅꯪꯅ ꯋꯥꯂꯤ ꯑꯣꯏꯕ ꯇꯥꯔꯗꯤ ꯏꯁꯤꯡꯗ ꯆꯠꯂꯣ ꯍꯥꯏ꯫ ꯏꯁꯤꯡꯗ ꯆꯠꯂꯨ ꯅꯠꯇ꯭ꯔꯒ ꯀꯩꯅꯣꯝ ꯍꯦꯛꯇ ꯎꯠꯄ꯫ ꯏꯁꯤꯡꯗ ꯉꯥꯜꯂꯦ꯫ ꯑꯗꯨꯑꯣꯏꯗꯤ ꯃꯥ ꯙꯔꯃꯗꯨ ꯊꯥꯖꯒꯗꯕ꯫ ꯑꯗꯨꯝꯕ ꯑꯉꯛꯄ ꯄꯣꯠ, ꯑꯟꯙꯕꯤꯁ꯭ꯋꯥꯁ ꯍꯥꯏꯔꯣꯅꯦ, ꯑꯗꯨꯒꯤꯗꯨ ꯀꯨꯔꯥꯟꯒꯤ ꯑꯦꯒꯦꯟꯁ, ꯀꯨꯔꯥꯟꯒꯤ ꯈꯤꯂꯥꯐꯅꯦꯕ꯫ ꯑꯜꯂꯥꯅ ꯈꯪꯉꯤ ꯀꯔꯤ ꯄꯨꯗꯨꯅ ꯆꯠꯂꯤꯕꯒꯦ ꯍꯥꯏꯕ ꯑꯃꯣꯝ ꯈꯨꯗꯤꯡꯃꯛꯅ, ꯑꯗꯨꯒ ꯃꯇꯝ ꯀꯌꯥꯝ ꯋꯥꯠꯈ꯭ꯔꯕꯒꯦ ꯒꯔꯚꯁꯤꯡꯗꯨꯅ, ꯅꯠꯇ꯭ꯔꯒ ꯀꯌꯥꯝꯅ ꯍꯦꯟꯈ꯭ꯔꯕꯒꯦ ꯍꯥꯏꯕꯗꯨ꯫ ꯁꯤꯅꯤ ꯈꯨꯗꯝ ꯑꯆꯧꯕ ꯍꯥꯏꯕꯁꯤꯅꯤ꯫ ꯁꯤꯅꯤ ꯈꯨꯗꯝ ꯑꯆꯧꯕꯁꯤ꯫ ꯄꯣꯠ ꯈꯨꯗꯤꯡꯃꯛꯀꯤ ꯂꯩꯕꯅꯤ ꯑꯜꯂꯥꯗ ꯆꯥꯡ꯫ ꯑꯈꯪꯕꯅꯤ ꯃꯥꯗꯤ ꯑꯔꯣꯟꯕ ꯑꯃꯁꯨꯡ ꯑꯐꯣꯡꯕ ꯑꯅꯤꯃꯛꯄꯨ꯫ ꯒꯥꯏꯕꯀꯤꯁꯨ ꯁꯍꯥꯗꯠꯀꯤꯁꯨ ꯃꯥ ꯑꯥꯂꯤꯝꯅꯦꯕ꯫ ꯑꯜꯂꯥꯍꯁꯦ꯫ ꯃꯥꯗꯤ ꯑꯆꯧꯕꯗꯨꯅꯤ, ꯑꯋꯥꯡꯕꯗꯨ꯫ ꯆꯞ ꯃꯥꯟꯅꯕꯅꯤ ꯃꯉꯣꯟꯗ ꯅꯈꯣꯏꯒꯤ ꯃꯅꯨꯡꯗꯒꯤ ꯀꯅꯥꯒꯨꯝꯕꯅ ꯂꯣꯠꯁꯤꯜꯂꯕꯁꯨ ꯃꯥꯒꯤ ꯋꯥꯍꯩꯗꯨ ꯅꯠꯇ꯭ꯔꯒ ꯃꯥꯅ ꯂꯥꯎꯅ ꯍꯥꯏꯗꯣꯛꯂꯕꯁꯨ ꯃꯗꯨꯕꯨ꯫ ꯇꯥꯗꯕꯤꯗ ꯍꯥꯏꯈ꯭ꯔꯁꯨ ꯅꯠꯇ꯭ꯔꯒ ꯊꯃꯣꯏꯗ ꯍꯥꯏꯈ꯭ꯔꯁꯨ꯫ ꯑꯗꯨꯒ ꯃꯥꯕꯨ ꯂꯣꯠꯄꯤꯕ ꯑꯣꯏꯔꯕꯁꯨ ꯑꯍꯤꯡꯅ ꯅꯠꯇ꯭ꯔꯒ ꯃꯥꯅ ꯐꯣꯡꯅ ꯊꯣꯔꯛꯇꯨꯅ ꯂꯩꯔꯕꯁꯨ ꯅꯨꯡꯊꯤꯜꯗ꯫ ꯅꯨꯡꯊꯤꯜꯗ ꯍꯥꯏꯔꯨꯔꯁꯨ꯫ ꯁꯤꯒꯤ ꯑꯌꯥꯠꯁꯤꯗꯒꯤ ꯁꯨꯝꯕ ꯑꯃꯁꯨ ꯈꯪꯕ ꯉꯝꯃꯦ꯫ ꯀꯔꯤ ꯑꯩꯈꯣꯏꯅ ꯁꯗꯀꯥ ꯇꯧꯒꯦ ꯍꯥꯏꯔꯣ, ꯅꯠꯇ꯭ꯔꯒ ꯑꯜꯂꯥꯅ ꯍꯥꯏꯕ ꯏꯟꯒꯦꯕꯨ ꯍꯥꯏꯔꯣ, ꯀꯩꯒꯨꯝꯕ ꯑꯣꯔꯗꯔ ꯑꯃ ꯄꯥꯡꯊꯣꯛꯄꯒꯤ꯫ ꯁꯤꯁꯦ ꯑꯍꯤꯡꯗ ꯂꯣꯟꯅ ꯇꯧꯒꯦꯔꯥ, ꯅꯨꯡꯊꯤꯟꯗ ꯐꯣꯡꯅ ꯇꯧꯒꯦꯔꯥ, ꯃꯤ ꯈꯪꯅ ꯈꯪꯅ꯫ ꯂꯣꯏꯅ ꯈꯪꯉꯦꯕ꯫ ꯂꯣꯏ ꯆꯞ ꯃꯥꯟꯅꯩ, ꯑꯜꯂꯥꯅ ꯈꯪꯉꯦꯕ꯫ ꯑꯜꯂꯥꯅ ꯌꯦꯡꯉꯤꯁꯤꯗꯤ ꯑꯩꯈꯣꯏ ꯃꯅꯨꯡꯒꯤ ꯅꯤꯌꯠꯇꯨꯅꯦꯕ꯫ ꯃꯥꯅ ꯇꯧꯔꯤꯁꯤ ꯃꯤ ꯎꯅꯕ ꯇꯧꯔꯤꯕ꯭ꯔꯥ, ꯅꯠꯇ꯭ꯔꯒ ꯀꯔꯤꯒꯤ ꯇꯧꯔꯤꯕꯅꯣ ꯍꯥꯏꯕꯗꯨ꯫ ꯆꯞ ꯃꯥꯟꯅꯅꯦꯕ ꯑꯅꯤꯃꯛ꯫ ꯑꯗꯨꯕꯨ ꯑꯍꯤꯡꯗ ꯇꯧꯕꯗꯨꯗꯤ ꯀꯅꯥꯝ ꯐꯥꯎ ꯎꯗ꯭ꯔꯦꯗꯅ꯫ ꯁꯝꯅ ꯍꯥꯏꯔꯕꯗ ꯔꯣꯖꯥꯒꯤ ꯄ꯭ꯔꯃꯥꯟ ꯄꯤꯔꯨꯁꯦ, ꯔꯣꯖꯥ ꯍꯦꯜꯂꯤꯁꯤ ꯂꯣꯠꯅ ꯊꯛꯎꯕꯗ ꯀꯅꯥ ꯎꯗꯣꯔꯤꯃꯣ? ꯑꯗꯨ ꯈꯪꯉꯦꯕ ꯀꯅꯥꯅ ꯔꯣꯖꯥꯁꯤ ꯀꯔꯝꯍꯥꯏꯅ ꯑꯜꯂꯥꯍꯒꯤꯗꯃꯛꯇ ꯍꯦꯜꯂꯤꯅꯣ꯫ ꯃꯥꯒꯤꯗꯃꯛ, ꯃꯤꯑꯣꯏꯕꯒꯤꯗꯃꯛ ꯂꯩꯕꯅꯤ ꯄꯥꯂꯤ ꯁꯤꯟꯅꯕ ꯐꯔꯤꯁꯇꯥꯁꯤꯡ, ꯃꯥꯒꯤ ꯃꯃꯥꯡꯗ ꯑꯃꯁꯨꯡ ꯃꯥꯒꯤ ꯃꯇꯨꯡꯗ ꯃꯥꯕꯨ ꯉꯥꯛ ꯁꯦꯟꯅꯕ꯫ ꯑꯜꯂꯥꯍꯒꯤ ꯍꯨꯀꯨꯝꯅ꯫ ꯇꯁꯦꯡꯅꯃꯛ ꯑꯜꯂꯥꯍꯅ ꯍꯣꯡꯗꯣꯛꯄꯤꯗꯦ ꯖꯥꯇꯤ ꯑꯃꯒꯤ ꯐꯤꯕꯝ ꯃꯈꯣꯏꯅ ꯍꯣꯡꯗꯣꯛꯆꯗ꯭ꯔꯤ ꯐꯥꯎ ꯃꯈꯣꯏꯒꯤ ꯃꯁꯥꯗ ꯌꯥꯎꯕꯗꯨ꯫ ꯃꯁꯥꯗ ꯄꯨꯛꯅꯤꯡꯗ ꯌꯥꯎꯔꯤꯕ ꯋꯥꯗꯣ ꯑꯩ ꯁꯦꯡꯗꯣꯛꯑꯒꯦ, ꯃꯥꯅ ꯄꯥꯝꯗ꯭ꯔꯤ ꯐꯥꯎ꯫ ꯁꯦꯡꯉꯒꯦ ꯍꯥꯏꯅ ꯈꯜꯂꯛꯑꯕ ꯀꯥꯟꯗꯣ, ꯑꯗꯨꯗ ꯖꯥꯇꯤꯗꯨ ꯑꯐꯕꯔꯣꯝꯗ ꯑꯣꯟꯊꯣꯛꯍꯟꯕꯤꯒꯅꯤ ꯍꯥꯏꯕ ꯖꯥꯇꯤ ꯈꯨꯗꯤꯡꯃꯛ, ꯖꯥꯇꯤ ꯑꯃ ꯑꯣꯏꯔꯣ, ꯑꯃ ꯑꯣꯏꯔꯣ, ꯍꯦꯛ ꯈꯟꯗ꯭ꯔꯤ ꯐꯥꯎ, ꯃꯁꯥꯅ ꯊꯕꯛꯇꯨ ꯇꯧꯗ꯭ꯔꯤ ꯐꯥꯎꯕ, ꯑꯩ ꯑꯆꯨꯝꯕ ꯆꯠꯂꯒꯦ꯫ ꯋꯥꯈꯜꯗꯨ ꯍꯣꯡꯗ꯭ꯔꯤ ꯐꯥꯎꯕ, ꯑꯜꯂꯥꯍꯅ ꯁꯨꯡꯍꯣꯡ ꯍꯣꯡꯉꯣꯏ꯫ ꯃꯥꯅ ꯁꯤꯟꯕ ꯈꯨꯠꯁꯤꯟꯗꯨ ꯃꯇꯨꯡ ꯏꯟꯅ ꯑꯗꯨꯝ ꯑꯣꯏꯍꯜꯂꯛꯀꯅꯤ꯫ ꯑꯗꯨꯝ ꯑꯣꯏꯍꯜꯂꯛꯀꯅꯤ꯫ ꯀꯧꯝ ꯈꯨꯗꯤꯡꯃꯛꯁꯦ꯫ ꯁꯤꯅꯤ ꯏꯝꯔꯥꯟꯅ ꯇꯣꯏꯅ ꯍꯥꯏꯔꯝꯕꯗꯨ ꯄꯥꯀꯤꯁꯇꯥꯟꯒꯤ꯫ ꯑꯜꯂꯥꯍꯅ ꯅꯤꯡꯕꯤꯔꯕꯗ ꯖꯥꯇꯤ ꯑꯃꯒꯤꯗꯃꯛ ꯐꯠꯇꯕ, ꯃꯗꯨꯕꯨ ꯏꯟꯊꯣꯛꯄ ꯍꯥꯏꯕꯗꯨ ꯑꯣꯏꯔꯔꯣꯏ, ꯂꯩꯔꯔꯣꯏ ꯃꯈꯣꯏꯒꯤꯗꯃꯛ ꯃꯥ ꯅꯠꯇꯅ ꯁꯦꯟꯅꯕꯤꯕ ꯀꯅꯥ꯫ ꯏꯁꯂꯥꯃꯤꯛ ꯁꯜꯇꯅꯠ ꯑꯣꯏꯍꯟꯒꯦꯅ ꯑꯗꯨꯒꯤ ꯃꯑꯣꯡꯗ ꯇꯣꯉꯥꯟ ꯂꯥꯛꯏꯕꯅꯦꯕ ꯑꯍꯥꯟꯕ ꯄꯥꯀꯤꯁꯇꯥꯟꯒ ꯏꯟꯗꯤꯌꯥ ꯈꯥꯏꯕꯒꯤ꯫ ꯍꯧꯖꯤꯛ ꯐꯥꯎꯕ ꯉꯝꯗ꯭ꯔꯦ ꯏꯁꯂꯥꯃꯤꯛ ꯁꯜꯇꯅꯠ ꯑꯣꯏꯕ ꯉꯝꯗ꯭ꯔꯦ꯫ ꯃꯁꯥꯗ ꯑꯣꯟꯅꯤꯡꯕꯒꯤ ꯁꯛꯇꯤꯗꯨ, ꯑꯣꯟꯅꯤꯡꯕꯒꯤ ꯋꯥꯈꯜꯗꯨ ꯂꯥꯛꯇ꯭ꯔꯤꯑꯕ, ꯑꯌꯥꯝꯕꯅ ꯂꯥꯛꯇ꯭ꯔꯤꯑꯕ꯫ ꯍꯦꯛꯇ ꯆꯤꯟꯗ ꯍꯥꯏꯔ ꯌꯥꯔꯣꯏ, ꯑꯣꯟꯒꯗꯧꯔꯤꯅꯤ꯫ ꯊꯣꯡꯕꯗꯨ ꯂꯥꯛꯇ꯭ꯔꯤ꯫ ꯃꯣꯏ ꯄ꯭ꯔꯖꯥꯒꯤ ꯃꯅꯨꯡꯗꯒꯤ ꯇꯪꯈꯥꯏ ꯑꯃꯅ ꯅꯠꯇ꯭ꯔꯒ ꯑꯍꯨꯝ ꯊꯣꯛꯄꯒꯤ ꯑꯃꯅ ꯐꯥꯎ ꯑꯃꯅ ꯌꯥꯔꯝꯃꯣꯏ꯫ ꯃꯃꯥꯡ ꯆꯍꯤ ꯇꯧꯈꯤꯗꯨꯕ ꯌꯨ ꯊꯤꯡꯕ ꯁꯦꯛ ꯄꯥꯟꯗ ꯌꯥꯈꯤꯗ꯭ꯔꯤꯗꯨꯅꯤ꯫ ꯑꯗꯨꯅꯅꯦꯕ ꯑꯜꯂꯥꯍꯅ ꯍꯣꯡꯈꯤꯗꯣꯏꯅꯦ꯫ ꯃꯥꯅꯅꯤ ꯅꯈꯣꯏꯗ ꯅꯣꯡꯊꯥꯡ ꯑꯣꯏꯍꯜꯂꯤꯕꯗꯨ, ꯑꯀꯤꯕ ꯑꯃꯁꯨꯡ ꯑꯁꯥ ꯄꯣꯛꯍꯟꯗꯨꯅ, ꯑꯗꯨꯒ ꯁꯥꯒꯠꯄꯤꯔꯛꯂꯤꯕꯗꯨ ꯂꯨꯝꯂꯕ ꯂꯩꯆꯤꯜ ꯅꯣꯡꯒꯤ ꯃꯄꯩ ꯑꯣꯏꯅ꯫ ꯅꯣꯡꯊꯥꯡꯗꯨꯅ ꯑꯀꯤꯕꯁꯨ ꯄꯣꯛꯏ, ꯑꯗꯨꯗꯒꯤ ꯑꯁꯥ, ꯍꯥꯏꯗꯤ ꯏꯁꯤꯡ ꯂꯥꯛꯑꯗꯤ ꯂꯧ ꯐꯔꯅꯦꯅ ꯑꯁꯥꯁꯨ ꯄꯣꯛꯇ꯭ꯔꯣ? ꯑꯗꯨ ꯑꯜꯂꯥꯍꯅꯅꯦ꯫ ꯃꯇꯤꯛ ꯃꯉꯥꯜ ꯁꯛ ꯁꯣꯜꯂꯤ ꯑꯈꯥꯛ ꯑꯔꯥꯎꯅ ꯃꯥꯕꯨ ꯊꯥꯒꯠꯇꯨꯅ꯫ ꯑꯗꯨꯒ ꯑꯁꯨꯝꯅ ꯇꯧꯏ ꯐꯔꯤꯁꯇꯥꯁꯤꯡꯅꯁꯨ ꯃꯥꯕꯨ ꯀꯤꯖꯕꯗꯒꯤ꯫ ꯑꯗꯨꯃꯥꯏꯅ ꯐꯔꯤꯁꯇꯥꯁꯨ, ꯑꯗꯩ ꯅꯨꯡꯁꯤꯠꯁꯨ, ꯃꯩꯁꯨ, ꯏꯁꯤꯡꯁꯨ ꯂꯣꯏꯅ꯫ ꯑꯜꯂꯥꯍꯕꯨ ꯀꯤꯔꯦ꯫ ꯅꯈꯣꯏꯗꯤ ꯑꯜꯂꯥꯍꯕꯨ ꯀꯤꯕ ꯂꯩꯇꯦ꯫ ꯃꯈꯣꯏꯗꯤ ꯂꯣꯏꯅ ꯍꯥꯏꯕ ꯏꯜꯂꯦꯕ꯫ ꯊꯥꯗꯩ ꯃꯥꯅ ꯅꯣꯡꯃꯩ ꯁꯤꯡꯖꯪꯁꯤꯡ, ꯑꯗꯨꯒ ꯌꯩꯊꯩ ꯃꯗꯨꯅ ꯃꯥꯅ ꯌꯩꯊꯒꯦ ꯅꯤꯡꯕꯤꯕꯗꯨꯕꯨ ꯃꯈꯣꯏꯅ ꯃꯔꯩ ꯌꯦꯠꯂꯤꯉꯩꯗ ꯑꯜꯂꯥꯍꯒꯤ ꯃꯇꯥꯡꯗ꯫ ꯃꯥꯗꯤ ꯁꯥꯊꯤꯕꯅꯤ ꯈꯨꯠ ꯊꯥꯕꯗ꯫ ꯁꯤꯒꯤ ꯑꯌꯥꯠꯁꯦ ꯆꯦꯛꯁꯤꯟꯕ ꯌꯥꯕ ꯑꯃꯁꯨ ꯌꯥꯎꯔꯤ꯫ ꯑꯜꯂꯥꯍꯒꯤ ꯑꯌꯥꯠꯀꯤ ꯃꯇꯥꯡꯗ ꯃꯔꯩ ꯌꯦꯠꯇꯅ ꯂꯩꯔꯤꯉꯩꯗꯅꯦ, ꯁꯤꯡꯖꯪ ꯌꯩꯊꯔꯛꯄꯁꯨ ꯌꯥꯏ꯫ ꯅꯣꯡꯃꯩ ꯁꯤꯡꯖꯪ꯫ ꯍꯦ, ꯀꯅꯥꯅꯣ? ꯃꯉꯣꯟꯗꯇꯅꯤ ꯅꯤꯖꯒꯗꯕꯗꯤ ꯑꯆꯨꯝꯕꯃꯛ ꯑꯣꯏꯅ꯫ ꯑꯆꯨꯝꯕꯃꯛ ꯑꯣꯏꯅ ꯍꯥꯏꯕ ꯋꯥꯍꯩ ꯑꯃ ꯌꯥꯎꯔꯤꯁꯤ꯫ ꯑꯁꯦꯡꯕꯒꯤ, ꯑꯆꯨꯝꯕꯒꯤ ꯑꯣꯏꯅꯗꯤ ꯍꯛꯇꯤ, ꯅꯤꯐꯝ ꯍꯛꯇꯤ ꯗꯨꯋꯥ ꯍꯥꯏꯕꯒꯤ ꯍꯛꯁꯤ꯫ ꯈꯛꯇ ꯑꯣꯏꯒꯗꯕꯅꯦ꯫ ꯗꯨꯋꯥꯒꯤ ꯍꯛꯁꯤ꯫ ꯅꯤꯐꯝ ꯌꯥꯎꯗꯦ꯫ ꯗꯨꯋꯥꯒꯤ ꯍꯛꯁꯤ ꯑꯜꯂꯥꯍ ꯈꯛꯇ ꯑꯣꯏꯒꯗꯕꯅꯦ꯫ ꯁꯤ ꯑꯆꯧꯕ ꯏꯕꯥꯗꯠ, ꯁꯤ ꯇꯧꯍꯤꯗ ꯑꯃꯅꯤ꯫ ꯑꯗꯨꯒ ꯃꯈꯣꯏꯅ ꯃꯥꯕꯨ ꯊꯝꯂꯒ ꯀꯧꯖꯔꯤꯕꯁꯤꯡꯗꯨꯅ ꯄꯥꯎꯈꯨꯝ ꯄꯤꯕ ꯅꯠꯇꯦ ꯃꯈꯣꯏꯗ ꯀꯔꯤꯒꯨꯝꯕ ꯄꯣꯠ ꯑꯃꯠꯇꯒꯤ꯫ ꯃꯈꯣꯏꯅ ꯀꯕꯨꯜ ꯇꯧꯕ ꯉꯝꯕ ꯅꯠꯇꯦ꯫ ꯑꯁꯨꯝꯅ ꯑꯣꯏꯕ ꯅꯠꯇꯅ ꯀꯅꯥꯒꯨꯝꯕꯅ ꯃꯈꯨꯠ ꯑꯅꯤꯃꯛ ꯇꯤꯡꯊꯣꯛꯂꯕꯁꯨ ꯏꯁꯤꯡꯂꯣꯝꯗ, ꯃꯗꯨꯅ ꯌꯧꯔꯛꯅꯕ ꯃꯥꯒꯤ ꯃꯆꯤꯟꯗ, ꯑꯗꯨꯕꯨ ꯃꯗꯨꯅ ꯀꯩꯗꯧꯅꯨꯡꯗꯁꯨ ꯃꯗꯨꯗ ꯌꯧꯔꯛꯇꯕ꯫ ꯏꯁꯤꯡꯁꯦ ꯑꯩꯒꯤ ꯁꯤ ꯄ꯭ꯔꯃꯥꯟ ꯄꯤꯔꯤꯅꯤ꯫ ꯍꯣꯏ, ꯊꯛꯑꯒꯦꯅ ꯍꯥꯏꯔꯁꯨ ꯏꯁꯤꯡꯗꯨꯅ ꯌꯧꯔꯛꯑꯣꯏꯕ꯫ ꯑꯗꯨꯃꯥꯏꯅ ꯄ꯭ꯔꯃꯥꯟꯁꯨ ꯄꯤꯔꯤ꯫ ꯑꯇꯣꯞꯄꯗ ꯑꯗꯨꯃꯥꯏꯅ ꯍꯥꯏꯕ꯫ ꯃꯈꯣꯏꯅ ꯀꯧꯔꯤꯕ ꯃꯈꯩꯗꯣ ꯂꯥꯏꯅꯤ ꯇꯤꯟꯅꯤ ꯕꯨꯙꯅꯤꯅ ꯇꯧꯔꯒ ꯃꯈꯣꯏꯗꯒꯤ ꯅꯤꯔꯤꯕꯗꯣ ꯑꯗꯨꯒꯤꯗꯨ ꯁꯨꯝꯕ ꯄ꯭ꯔꯃꯥꯟꯒꯨꯝꯕꯅꯦꯕ꯫ ꯏꯁꯤꯡꯁꯤ, ꯏꯁꯤꯡ ꯑꯥꯗ ꯂꯥꯞꯅ ꯂꯩꯕ ꯏꯁꯤꯡ ꯅꯠꯇ꯭ꯔꯒ ꯃꯅꯥꯛꯇ ꯂꯩꯕ ꯏꯁꯤꯡꯗꯣ ꯈꯨꯠ ꯊꯥꯡꯒꯠꯇꯗꯅ, ꯈꯨꯠ ꯊꯥꯡꯒꯠꯇꯅ ꯁꯨꯝ ꯅꯤꯕ, ꯏꯁꯤꯡ ꯅꯪ ꯂꯥꯛꯑꯣ ꯍꯥꯏꯅ ꯁꯨꯃꯥꯏꯅ ꯅꯤꯕꯗꯣ ꯑꯗꯨꯝꯕꯅꯦ꯫ ꯑꯥꯔꯊ ꯌꯥꯝ ꯆꯦꯜꯂꯤꯁꯤ꯫ ꯑꯥꯔꯊ ꯌꯥꯝ ꯆꯦꯜꯂꯗꯤ ꯑꯇꯣꯞꯄꯗꯁꯨ ꯈꯟꯕ ꯌꯥꯏ꯫ ꯁꯤ ꯑꯩ ꯑꯜꯂꯥꯗ ꯗꯨꯋꯥ ꯇꯧꯔꯨꯕ, "ꯌꯥ ꯑꯜꯂꯥ, ꯁꯤ ꯏꯁꯤꯡ ꯑꯁꯤ ꯑꯩ ꯆꯤꯟꯗ ꯆꯪꯍꯟꯕꯤꯔꯣ, ꯑꯩ ꯈꯧꯔꯥꯡꯕꯅ ꯌꯥꯗ꯭ꯔꯦꯅ" ꯑꯩ ꯁꯝꯕꯜ ꯑꯃꯒꯤ ꯋꯥꯡꯃꯗꯩ ꯅꯤꯕꯗ ꯏꯁꯤꯡꯗꯣ ꯄꯥꯏꯁꯤꯜꯂꯛꯀꯗ꯭ꯔꯣ? ꯑꯜꯂꯥꯅ ꯍꯥꯏꯔꯤꯕ ꯑꯌꯥꯠꯁꯤꯡꯁꯤꯗ ꯑꯩꯈꯣꯏ ꯐꯣꯂꯣ ꯇꯧꯗ꯭ꯔꯗꯤ ꯗꯨꯋꯥꯗꯨ ꯁꯨꯞꯌꯥ ꯌꯥꯔꯣꯏ꯫ ꯁꯤꯁꯨ ꯆꯦꯜꯂꯦ꯫ ꯑꯜꯂꯥꯅ ꯍꯥꯏꯔꯤꯕ ꯑꯣꯔꯗꯔꯁꯤꯡꯁꯤ, ꯑꯃꯜ ꯇꯧꯗ꯭ꯔꯗꯤ ꯌꯥꯔꯣꯏ꯫ ꯑꯍꯀꯥꯝꯁꯤꯡꯁꯤ ꯑꯃꯜ ꯇꯧꯗ꯭ꯔꯕ, ꯍꯥꯏꯕ ꯏꯟꯗ꯭ꯔꯕ ꯂꯣ ꯑꯁꯤ, ꯊꯕꯛ ꯑꯣꯏꯅ ꯇꯧꯗ꯭ꯔꯗꯤ ꯑꯗꯨ ꯑꯣꯏꯗꯤ ꯑꯩ ꯑꯣꯛ ꯍꯧꯅ ꯀꯞꯀꯦꯔꯥ, ꯂꯩꯂꯇꯨꯜ ꯀꯗꯔꯗ ꯂꯣꯡꯊꯣꯛꯀꯦꯔꯥ? ꯌꯥꯔꯣꯏ꯫ ꯊꯕꯛ ꯌꯥꯎꯗ꯭ꯔꯗꯤ ꯀꯩꯝ ꯌꯥꯔꯣꯏ꯫ ꯏꯁꯤꯡꯗꯨ ꯁꯨꯡꯌꯧ ꯌꯧꯁꯤꯜꯂꯛꯑꯔꯣꯏ꯫ ꯄ꯭ꯔꯦꯛꯇꯤꯁ ꯑꯣꯏꯅ ꯇꯧꯗ꯭ꯔꯕ ꯅꯠꯇ꯭ꯔꯒ ꯁꯨꯡꯌꯥ ꯌꯥꯔꯣꯏ꯫ ꯃꯅꯨꯡꯗ ꯊꯥꯖꯕ ꯑꯃ ꯊꯝꯗ꯭ꯔꯕ, ꯑꯗꯨ ꯑꯣꯏꯔꯗꯤ ꯀꯕꯨꯜ ꯁꯨꯡꯑꯣꯏ ꯑꯣꯏꯔꯣꯏ꯫ ꯅꯠꯇꯦ, ꯊꯥꯖꯗꯕꯁꯤꯡꯅ ꯅꯤꯖꯔꯤꯕꯗꯨꯗꯤ ꯑꯇꯩ ꯑꯃ ꯂꯪꯐꯩꯅꯕ ꯅꯠꯇꯅ꯫ ꯁꯤ ꯌꯦꯡꯉꯨ, ꯗꯨꯋꯥꯗꯨꯅꯦꯕ ꯁꯤ꯫ ꯍꯧꯖꯤꯛ ꯑꯗꯨꯃꯥꯏꯅ ꯍꯥꯏꯕ ꯏꯟꯗ ꯃꯤꯁꯤꯡꯗꯨꯅ ꯇꯧꯔꯤꯕ ꯗꯨꯋꯥꯗꯣ ꯂꯪꯐꯩꯅꯕꯅꯦꯕ, ꯍꯦꯟꯅ ꯂꯝꯍꯥꯡꯅꯕ ꯊꯕꯛꯅꯦꯕ꯫ ꯑꯃꯜꯅ ꯁꯨꯇꯧ ꯇꯧꯗ꯭ꯔꯒ ꯃꯥꯏ ꯗꯨꯋꯥꯗꯨꯅ ꯀꯔꯤꯅꯣꯕ ꯌꯥꯗꯧꯔꯤꯁꯤ? ꯑꯗꯨꯏꯗꯨꯅꯤ ꯁꯤ ꯆꯦꯜꯂꯦ, ꯑꯗꯨꯏ ꯄꯣꯠ ꯑꯃ꯫ ꯑꯜꯂꯥꯍꯗ ꯁꯖꯗꯥ ꯇꯧꯏ ꯑꯁꯃꯥꯟꯁꯤꯡꯗ ꯑꯃꯁꯨꯡ ꯄ꯭ꯔꯤꯊꯤꯕꯤꯗ ꯂꯩꯕ ꯈꯨꯗꯤꯡꯃꯛꯅ, ꯌꯥꯅꯤꯡꯅ ꯑꯣꯏꯔꯕꯁꯨ ꯅꯠꯇ꯭ꯔꯒ ꯌꯥꯅꯤꯡꯗꯅ ꯑꯣꯏꯔꯕꯁꯨ꯫ ꯑꯗꯨꯒ ꯑꯗꯨꯝꯅ ꯇꯧꯏ ꯃꯈꯣꯏꯒꯤ ꯃꯤꯁꯤꯡꯅꯁꯨ, ꯃꯃꯤꯁꯤꯡꯅꯁꯨ꯫ ꯃꯈꯣꯏꯒꯤ ꯃꯃꯤꯁꯤꯡꯅꯁꯨ ꯑꯌꯨꯛꯁꯤꯡꯗ ꯑꯃꯁꯨꯡ ꯅꯨꯡꯊꯤꯜꯁꯤꯡꯗ ꯁꯖꯗꯥ ꯇꯥꯒꯗꯕꯅꯤ꯫ ꯁꯤ ꯁꯖꯗꯥ ꯑꯃ ꯂꯩ꯫ ꯃꯃꯤ ꯐꯥꯎꯅ ꯑꯜꯂꯥꯍꯒꯤ ꯌꯥꯊꯪꯒꯤ ꯃꯇꯨꯡ ꯏꯟꯅ ꯆꯠꯂꯤ, ꯁꯖꯗꯥ ꯇꯥꯏ, ꯂꯨꯞꯑꯦꯕ꯫ ꯍꯥꯏꯗꯤ ꯑꯜꯂꯥꯍꯅ ꯍꯥꯏꯕ ꯍꯥꯏꯕꯗꯣ ꯈꯨꯗꯛꯇ ꯏꯜꯂꯤ ꯍꯥꯏꯕ꯫ ꯃꯃꯤ ꯏꯜꯂꯤ꯫ ꯑꯩꯈꯣꯏꯅ ꯁꯖꯗꯥ ꯇꯥꯔꯤꯁꯤꯗꯤ ꯔꯁꯨꯜꯅ ꯇꯥꯔꯝꯕꯒꯤ ꯁꯨꯃꯥꯏꯅ ꯇꯥꯔꯝꯃꯤ ꯍꯥꯏꯕꯩ ꯇꯥꯕꯅꯦꯕ꯫ ꯑꯗꯨꯗ ꯃꯔꯨ ꯑꯣꯏꯕꯁꯤꯒꯤ ꯑꯥꯌꯥꯠꯁꯤꯒꯤ ꯑꯥꯔꯊꯗꯤ ꯑꯜꯂꯥꯍꯅ ꯍꯥꯏꯔꯛꯄꯗꯣ ꯍꯦꯛ ꯈꯪꯕꯒ ꯈꯨꯗꯛꯇ ꯄꯥꯡꯊꯣꯛꯄꯗꯨꯅꯦ ꯍꯥꯏꯕ ꯏꯟꯕ꯫ ꯑꯗꯨꯃꯥꯏꯅ ꯁꯤꯗ ꯑꯁꯃꯥꯟꯁꯤꯡ ꯑꯃꯁꯨꯡ ꯄ꯭ꯔꯤꯊꯤꯕꯤ ꯃꯃꯤꯅ ꯐꯥꯎ ꯑꯜꯂꯥꯍꯅ ꯍꯥꯏꯕꯗꯨ ꯏꯜꯂꯦꯕ꯫ ꯍꯥꯏꯌꯨ, ꯀꯅꯥꯅꯣ ꯑꯁꯃꯥꯟꯁꯤꯡ ꯑꯃꯁꯨꯡ ꯄ꯭ꯔꯤꯊꯤꯕꯤꯒꯤ ꯔꯕ? ꯍꯥꯏꯌꯨ, ꯑꯜꯂꯥꯍꯅꯤ꯫ ꯍꯥꯏꯌꯨ, ꯑꯗꯨ ꯑꯣꯏꯔꯒ ꯂꯧꯔꯤꯕ꯭ꯔꯥ ꯅꯈꯣꯏꯅ ꯃꯥꯕꯨ ꯊꯝꯂꯒ ꯃꯤꯆꯪꯁꯤꯡ ꯑꯣꯏꯅ ꯃꯈꯣꯏ ꯃꯁꯥꯕꯨ ꯐꯥꯎ ꯀꯥꯟꯅꯍꯟꯕ ꯅꯠꯇ꯭ꯔꯒ ꯃꯥꯡꯍꯟꯕ ꯉꯝꯖꯗꯕꯁꯤꯡ ꯑꯗꯨꯕꯨ? ꯃꯈꯣꯏꯅ ꯄꯥꯎꯈꯨꯝ, ꯑꯩꯈꯣꯏꯗ ꯆꯞ ꯆꯥꯅ ꯍꯪꯉꯒ ꯑꯣꯏꯔꯁꯨ ꯑꯗꯨꯝ ꯍꯥꯏꯔꯛꯀꯅꯦꯕ꯫ ꯑꯗꯨ ꯅꯪ ꯍꯦꯛꯇ ꯈꯨꯝꯃꯣꯕ, ꯑꯗꯨ ꯑꯜꯂꯥꯍ ꯅꯠꯇ꯭ꯔꯥ? ꯑꯜꯂꯥꯍꯅꯤ꯫ ꯍꯥꯏꯌꯨ, ꯃꯥꯟꯅꯕ꯭ꯔꯥ ꯃꯤꯠ ꯇꯥꯡꯕꯒ ꯍꯥꯏꯒꯗꯕꯅꯤꯁꯤ, ꯃꯤꯠ ꯇꯥꯡꯕꯒ ꯑꯎꯕꯒ, ꯅꯠꯇ꯭ꯔꯒ ꯃꯥꯟꯅꯕ꯭ꯔꯥ ꯑꯃꯝꯕꯒ ꯑꯉꯥꯟꯕꯒ, ꯅꯠꯇ꯭ꯔꯒ ꯃꯈꯣꯏꯅ ꯁꯦꯝꯖꯤꯜꯂꯤꯕ꯭ꯔꯥ ꯑꯜꯂꯥꯍꯒꯤ ꯂꯦꯡꯃꯥꯟꯅꯕꯁꯤꯡ, ꯃꯈꯣꯏꯗꯨꯅ ꯁꯦꯝꯕ ꯃꯥꯒꯤ ꯈꯨꯠꯁꯦꯝꯒꯨꯝ? ꯑꯗꯨꯅ ꯏꯃꯥꯟ ꯃꯥꯟꯅꯕ꯭ꯔꯥ? ꯀꯥꯜꯂꯝꯕ꯭ꯔꯥ ꯁꯤꯕꯣ? ꯃꯥꯟꯅꯕ꯭ꯔꯥ? ꯍꯥ? ꯏꯃꯥꯟ ꯃꯥꯟꯅꯔꯕ ꯑꯅꯤꯃꯛꯀꯤ ꯈꯨꯠꯁꯦꯝꯗꯨ ꯃꯈꯣꯏꯗ꯫ ꯃꯁꯥꯒꯤ ꯀꯥꯟꯅꯕ ꯐꯥꯎ ꯃꯁꯥꯕꯨ ꯀꯥꯟꯅꯍꯟꯕ ꯉꯝꯗꯦ, ꯑꯋꯥ ꯑꯀꯥꯏꯕ ꯄꯤꯕꯁꯨ ꯉꯝꯗꯦ ꯍꯥꯏꯁꯤ ꯇꯧꯈ꯭ꯔꯕꯣ? ꯇꯧꯈ꯭ꯔꯦ꯫ ꯑꯗꯨꯅ ꯏꯃꯥꯟ ꯃꯥꯟꯅꯔꯕ ꯑꯅꯤꯃꯛꯀꯤ ꯈꯨꯠꯁꯦꯝꯗꯨ ꯃꯈꯣꯏꯗ꯫ ꯍꯥꯏꯌꯨ, ꯑꯜꯂꯥꯍꯗꯤ ꯂꯩꯁꯦꯝꯕꯤꯕꯗꯨꯅꯤ, ꯄꯣꯠ ꯈꯨꯗꯤꯡꯃꯛꯀꯤ, ꯑꯗꯨꯒ ꯃꯥꯗꯤ ꯃꯊꯟꯇ ꯉꯥꯏꯕꯗꯨꯅꯤ, ꯊꯤꯡꯉꯝꯗ꯭ꯔꯕꯗꯨꯅꯤ꯫ ꯁꯤꯗ ꯏꯃꯥꯟ ꯃꯥꯟꯅꯔꯕ ꯍꯥꯏꯕ ꯋꯥꯍꯩ ꯑꯃ ꯌꯥꯎꯔꯤꯁꯤ ꯀꯩꯅꯣ? فتشابه الخلق عليهم꯫ ꯃꯈꯣꯏꯗꯅꯦ, ꯍꯧꯖꯤꯛꯀꯤ ꯂꯥꯏ ꯌꯥꯝ ꯂꯥꯠꯄ ꯀꯥꯡꯕꯨꯁꯤꯗꯅꯦ, ꯊꯥꯖꯗꯕ ꯀꯥꯡꯕꯨꯁꯤꯗꯅꯦ, ꯃꯤ ꯑꯃꯅ ꯍꯥꯏꯔꯛꯑꯁꯨ, ꯃꯈꯣꯏꯒꯤ ꯂꯤꯗꯔ ꯑꯃꯅ ꯍꯥꯏꯔꯛꯑꯁꯨ, ꯅꯠꯇ꯭ꯔꯒ ꯄꯩꯒꯝꯕꯔꯕꯨ ꯑꯣꯏꯔꯣ, ꯑꯃꯅ ꯑꯣꯏꯔꯣ, ꯑꯗꯨꯅ ꯍꯥꯏꯔꯛꯑꯁꯨ, ꯅꯠꯇ꯭ꯔꯒꯅ ꯀꯅꯥꯒꯨꯝꯕ ꯂꯤꯗꯔ ꯅꯤꯡꯊꯧ ꯑꯃꯅ ꯍꯥꯏꯔꯛꯑꯁꯨ, ꯑꯜꯂꯥꯍꯅ ꯍꯥꯏꯔꯛꯄꯗꯨꯒ ꯆꯞ ꯃꯥꯟꯅꯅ ꯍꯦꯛꯇ ꯈꯨꯗꯛꯇ ꯍꯥꯏꯕ ꯏꯟꯕ꯫ ꯏꯃꯥꯟ ꯃꯥꯟꯅꯔꯕ ꯑꯣꯔꯗꯔꯁꯤ꯫ ꯃꯥꯅꯕꯨ ꯍꯥꯏꯔꯗꯤ ꯌꯥꯔꯦ, ꯁꯣꯏꯗ꯭ꯔꯦ, 100%꯫ ꯍꯦꯛꯇ ꯑꯜꯂꯥꯍꯅ ꯍꯥꯏꯔꯤꯗꯨ ꯀꯔꯤꯅꯣ ꯈꯟꯊꯗꯕꯤ, ꯌꯦꯡꯗꯕꯤ꯫ ꯀꯔꯝꯕ ꯑꯥꯌꯠꯀꯤ ꯅꯝꯕꯔ ꯀꯌꯥꯅꯣ? 16ꯁꯨꯕ꯫ 16ꯁꯨꯕꯒꯤ ꯑꯥꯌꯠꯁꯤ꯫ ꯍꯥꯏꯌꯨꯅꯦ꯫ قل الله خالق كل شيء ꯅꯁꯤꯔꯣ? ꯅꯠꯇꯦꯗ꯫ ꯑꯗꯨꯒꯤ ꯃꯃꯥꯡꯒꯤ꯫ قل من رب السماوات والأرض قل الله꯫ ꯍꯥꯏꯌꯨ, ꯀꯅꯥꯅꯣ ꯑꯁꯃꯥꯟꯁꯤꯡ ꯑꯃꯁꯨꯡ ꯄ꯭ꯔꯤꯊꯤꯕꯤꯒꯤ ꯔꯕ? ꯀꯅꯥꯅꯣ ꯑꯁꯃꯥꯟꯁꯤꯡ ꯑꯃꯁꯨꯡ ꯄ꯭ꯔꯤꯊꯤꯕꯤꯒꯤ ꯔꯕ? ꯍꯥꯏꯌꯨ, ꯑꯜꯂꯥꯍꯅꯤ꯫ ꯍꯥꯏꯌꯨ, ꯑꯗꯨ ꯑꯣꯏꯔꯒ ꯂꯧꯔꯤꯕꯔꯥ ꯅꯈꯣꯏꯅ ꯃꯥꯕꯨ ꯊꯝꯂꯒ ꯃꯤꯆꯪꯁꯤꯡ ꯑꯣꯏꯅ, ꯃꯈꯣꯏ ꯃꯁꯥꯕꯨ ꯐꯥꯎ ꯀꯥꯟꯅꯍꯟꯕ ꯅꯠꯇ꯭ꯔꯒ ꯃꯥꯡꯍꯟꯕ ꯉꯝꯖꯗꯕꯁꯤꯡ ꯑꯗꯨꯕꯨ? ꯍꯥꯏꯌꯨ, ꯃꯥꯟꯅꯕ꯭ꯔꯥ ꯃꯤꯇꯥꯡꯕꯒ ꯑꯎꯕꯒ, ꯅꯠꯇ꯭ꯔꯒ ꯃꯥꯟꯅꯕ꯭ꯔꯥ ꯑꯃꯝꯕꯒ ꯑꯉꯥꯟꯕꯒ, ꯅꯠꯇ꯭ꯔꯒ ꯃꯈꯣꯏꯅ ꯁꯦꯝꯖꯤꯜꯂꯤꯕ꯭ꯔꯥ ꯑꯜꯂꯥꯍꯒꯤ ꯂꯦꯡꯃꯥꯟꯅꯕꯁꯤꯡ, ꯃꯈꯣꯏꯗꯨꯅ ꯁꯦꯝꯕ ꯃꯥꯒꯤ ꯈꯨꯠꯁꯦꯝꯒꯨꯝ? ꯃꯥꯒꯤ ꯑꯜꯂꯥꯍꯅ ꯁꯦꯝꯕꯗꯨ ꯑꯜꯂꯥꯍꯅ ꯁꯦꯝꯕꯗꯨꯅ ꯍꯥꯏꯗꯤ ꯑꯣꯔꯗꯔ ꯁꯦꯝꯗꯧꯔꯤꯃꯤ꯫ ꯑꯜꯂꯥꯍꯅ ꯁꯦꯝꯕꯗꯨ ꯆꯞ ꯃꯥꯟꯅ ꯁꯦꯝꯕ꯫ ꯌꯥꯎꯕ꯭ꯔꯥ ꯍꯥꯏꯕ? ꯑꯗꯨꯒꯨꯝ ꯁꯦꯝꯕ꯫ ꯑꯗꯨꯅ ꯏꯃꯥꯟ ꯃꯥꯟꯅꯔꯕ, ꯍꯥꯏꯗꯤ ꯃꯥꯟꯅꯈ꯭ꯔꯕ꯫ ꯃꯥꯟꯅꯈ꯭ꯔꯕ ꯈꯨꯠꯁꯦꯝꯗꯨ ꯃꯈꯣꯏꯗ꯫ ꯑꯜꯂꯥꯍꯅ ꯁꯦꯝꯕꯗꯨꯒ ꯆꯞ ꯍꯦꯛ ꯃꯥꯟꯅꯅ ꯎꯈ꯭ꯔꯕ꯫ ꯑꯜꯂꯥꯍꯒꯤ ꯑꯥꯌꯥꯠꯇꯨꯒ ꯆꯞ ꯃꯥꯟꯅꯅ ꯎꯈ꯭ꯔꯕ ꯃꯥꯅ ꯍꯥꯏꯔꯛꯄꯗꯨ꯫ ꯒ꯭ꯌꯥꯟ ꯇꯥꯔꯤꯕ꯭ꯔꯥ? ꯑꯗꯨꯃꯥꯏꯅ ꯁꯦꯝꯕ ꯑꯗꯨꯃꯥꯏꯅ ꯃꯥꯟꯅꯈ꯭ꯔꯕ꯭ꯔꯥ ꯃꯈꯣꯏ? ꯃꯈꯣꯏꯒꯤ ꯁꯔꯤꯛꯁꯤꯡꯗꯨꯅ ꯁꯦꯝꯕꯗꯨ ꯂꯩꯕ꯭ꯔꯥ ꯍꯥꯏꯕ? ꯍꯥꯏꯌꯨ, ꯑꯜꯂꯥꯍꯗꯤ ꯂꯩꯁꯦꯝꯕꯗꯨꯅꯤ ꯄꯣꯠ ꯈꯨꯗꯤꯡꯃꯛꯀꯤ, ꯑꯗꯨꯒ ꯃꯥꯗꯤ ꯃꯊꯟꯇ ꯉꯥꯏꯕꯗꯨꯅꯤ, ꯊꯤꯡꯉꯝꯗ꯭ꯔꯕꯗꯨꯅꯤ꯫ ꯑꯩꯈꯣꯏ ꯂꯥꯏ ꯃꯌꯥꯝ ꯁꯦꯝꯕ ꯄꯣꯠ ꯑꯃꯇ ꯄꯨꯊꯣꯔꯛꯎ ꯁꯤꯅꯤ꯫ ꯍꯥꯏꯗꯤ ꯀꯅꯥꯒꯨꯝꯕ ꯑꯃꯒꯤ, ꯀꯅꯥꯒꯨꯝꯕ ꯂꯤꯗꯔ ꯑꯃꯒꯤ, ꯏꯃꯥꯝ ꯑꯃꯒꯤ ꯅꯠꯇ꯭ꯔꯒ ꯄꯤꯔ ꯑꯃꯒꯤ ꯑꯣꯔꯗꯔ ꯑꯃꯅ ꯑꯩꯈꯣꯏꯅ ꯍꯦꯛ 100% ꯃꯥꯅ ꯍꯥꯏꯁꯤ ꯁꯣꯏꯗ꯭ꯔꯦ ꯃꯁꯤ ꯍꯥꯏꯅ ꯁꯋꯥꯕꯅꯦꯅ ꯂꯧꯔꯨꯔꯕ, ꯑꯗꯨ ꯃꯥꯟꯅꯔꯕ꯭ꯔꯥ ꯍꯥꯏꯕ? ꯃꯥꯅ ꯈꯪ ꯍꯥꯏꯗꯤ ꯑꯥꯌꯥꯠꯇꯨꯒꯤ ꯑꯦꯒꯦꯟꯁꯇ ꯀꯔꯤꯒꯨꯝꯕ ꯇꯧꯔꯣꯕ꯫ ꯑꯜꯂꯥꯍꯒꯤ ꯑꯣꯔꯗꯔ ꯇꯧꯒꯨꯝ ꯅꯠꯇ꯭ꯔꯣ ꯑꯗꯨ ꯇꯧꯗꯣꯏꯁꯤ? ꯑꯗꯨꯃꯥꯏꯅ ꯃꯥꯟꯅꯈ꯭ꯔꯕ꯭ꯔꯕ ꯅꯈꯣꯏ ꯑꯩꯈꯣꯏ ꯋꯥꯈꯜꯁꯤꯗ? ꯊꯥꯗꯔꯛꯏ ꯃꯥꯅ ꯑꯇꯤꯌꯥꯗꯒꯤ ꯏꯁꯤꯡ, ꯑꯗꯨꯒ ꯃꯗꯨꯅ ꯆꯦꯜꯂꯤ ꯇꯝꯄꯥꯛꯁꯤꯡꯗ ꯃꯈꯣꯏꯅ ꯄꯨꯖꯕ ꯉꯝꯕ ꯆꯥꯡꯗ, ꯑꯗꯨꯒ ꯏꯆꯦꯟꯗꯨꯅ ꯄꯨꯗꯨꯅ ꯆꯠꯂꯤ ꯂꯩꯕꯥꯛꯇꯒꯤ ꯐꯥꯎꯒꯠꯂꯛꯄ ꯀꯣꯡꯒꯣꯜ, ꯑꯗꯨꯒ ꯌꯣꯠꯆꯥꯛꯇꯒꯤꯁꯨ, ꯌꯣꯠꯆꯥꯛꯀꯤꯁꯨ ꯀꯣꯡꯒꯣꯜ ꯀꯥꯏꯗꯅ, ꯃꯗꯨꯕꯨ ꯃꯈꯣꯏꯅ ꯃꯩꯗ ꯁꯧꯗꯣꯛꯍꯟꯕꯗꯨ ꯂꯩꯇꯦꯡꯁꯤꯡ ꯑꯃꯗꯤ ꯀꯣꯜ ꯂꯤꯛ ꯁꯥꯅꯕ ꯊꯣꯔꯛꯏ ꯀꯣꯡꯒꯣꯜ ꯃꯗꯨꯒ ꯃꯥꯟꯅꯕ꯫ ꯑꯁꯨꯝꯅ ꯄ꯭ꯔꯃꯥꯟ ꯇꯧꯏ ꯑꯜꯂꯥꯍꯅ ꯑꯆꯨꯝꯕ ꯑꯃꯁꯨꯡ ꯑꯔꯥꯟꯕꯕꯨ, ꯑꯗꯨꯒ ꯀꯣꯡꯒꯣꯜ ꯑꯗꯨꯗꯤ ꯃꯥꯡꯈꯤ ꯐꯠꯇ ꯍꯥꯎꯗꯤ ꯑꯣꯏꯅ, ꯑꯗꯨꯒ ꯃꯤꯑꯣꯏꯕꯗ ꯀꯥꯟꯅꯕ ꯑꯗꯨꯅ ꯇꯨꯡꯗꯨꯅ ꯂꯩꯍꯧꯏ ꯄ꯭ꯔꯤꯊꯤꯕꯤꯗ꯫ ꯑꯁꯨꯝꯅ ꯄꯨꯊꯣꯛꯏ ꯑꯜꯂꯥꯍꯅ ꯃꯥꯟꯅꯕ ꯈꯨꯗꯝꯁꯤꯡ꯫ ꯒ꯭ꯌꯥꯟ ꯇꯥꯔꯤꯕꯁꯦ ꯑꯥꯌꯥꯠꯁꯦ? ꯗꯨꯅꯤꯌꯥꯁꯤꯗ ꯑꯐꯕ ꯃꯤꯇ ꯊꯝꯒꯅꯤ ꯍꯥꯏꯕꯅꯤ꯫ ꯏꯁꯤꯡꯒꯤ ꯀꯣꯡꯒꯣꯜꯁꯨ ꯀꯥꯏꯌꯦꯕ, ꯌꯣꯠꯀꯤꯁꯨ ꯀꯣꯡꯒꯣꯜ ꯀꯥꯏꯌꯦꯕ꯫ ꯉꯁꯥꯏ ꯑꯣꯔꯗꯔ ꯇꯧꯔꯛꯏꯕ ꯑꯅꯤꯁꯦ ꯑꯜꯂꯥꯍꯒꯤꯁꯨ ꯑꯥꯌꯥꯠ ꯑꯃꯁꯤꯗ ꯐꯣꯡꯅ ꯂꯩꯔꯦ, ꯁꯣꯝꯗꯁꯨ ꯑꯣꯔꯗꯔ ꯑꯃ ꯐꯣꯡ ꯂꯩꯌꯦꯕ, ꯑꯣꯔꯗꯔ ꯑꯅꯤꯅꯦꯕ꯫ ꯑꯅꯤꯃꯛꯀꯤ ꯀꯣꯡꯒꯣꯜ ꯀꯥꯏ, ꯀꯥꯗ꯭ꯔꯣ? ꯑꯃ ꯀꯣꯡꯒꯣꯜꯗꯤ ꯃꯥꯡꯈꯤ꯫ ꯀꯣꯡꯒꯣꯜꯗꯤ ꯃꯥꯡꯈꯤꯑꯕ꯫ ꯑꯗꯨ ꯁꯤ ꯀꯨꯔꯥꯟꯁꯤꯗ ꯍꯥꯏꯔꯤꯁꯦ ꯎꯔꯨ ꯎꯔꯨ ꯂꯩꯔꯒ ꯌꯥꯝ ꯁꯟꯗꯣꯛꯅ ꯍꯥꯏꯕꯅꯦ꯫ ꯅꯈꯣꯏ ꯑꯜꯂꯥꯍꯅ ꯍꯥꯏꯕꯁꯤ ꯀꯨꯔꯥꯟꯁꯤ ꯄꯥꯏꯍꯧ ꯍꯥꯏꯔꯤꯃꯦꯕ ꯑꯥꯌꯥꯠꯁꯤꯡꯁꯦ꯫ ꯑꯥꯗ ꯍꯤꯡꯒꯦꯗꯤ ꯅꯠꯇ꯭ꯔꯗꯤ ꯕꯦꯔꯥ ꯆꯦꯟꯒꯅꯤ꯫ ꯃꯈꯣꯏꯒꯤ ꯔꯕꯅ ꯄꯥꯎꯈꯨꯝꯖꯔꯤꯕꯁꯤꯡ ꯑꯗꯨꯒꯤꯗꯤ, ꯍꯥ? ꯃꯈꯣꯏꯒꯤ ꯔꯕꯇ ꯄꯥꯎꯈꯨꯝꯖꯔꯤꯕꯁꯤꯡꯗꯨ, ꯍꯥꯏꯕ ꯏꯟꯖꯔꯤꯕ, ꯑꯜꯂꯥꯍꯒꯤ ꯑꯥꯌꯥꯠꯁꯤꯡꯗꯨ ꯄꯥꯏꯔ ꯆꯠꯆꯔꯤꯕꯁꯤꯡꯗꯨ, ꯑꯗꯨꯒꯤꯗꯤ ꯑꯐꯕ ꯉꯥꯛꯇꯅꯤ꯫ ꯑꯗꯨꯕꯨ ꯃꯉꯣꯟꯗ ꯄꯥꯎꯈꯨꯝꯗ꯭ꯔꯤꯕꯁꯤꯡ ꯑꯗꯨꯒꯤꯗꯤ ꯃꯈꯣꯏꯒꯤ ꯑꯣꯏꯅ ꯂꯩꯖꯔꯝꯂꯕꯁꯨ ꯄ꯭ꯔꯤꯊꯤꯕꯤꯗ ꯂꯩꯔꯤꯕ ꯃꯈꯩꯁꯤ ꯄꯨꯂꯞ ꯄꯨꯟꯅ, ꯑꯗꯨꯒ ꯃꯗꯨꯒ ꯃꯥꯟꯅꯕ ꯑꯃꯁꯨ ꯃꯗꯨꯒ ꯂꯣꯏꯅꯅ ꯃꯈꯣꯏꯅ ꯃꯁꯥꯒꯤ ꯎꯁꯤꯜ ꯇꯧꯅꯤꯡꯒꯅꯤ ꯃꯗꯨ ꯄꯤꯊꯣꯛꯂꯒ꯫ ꯁꯥꯊꯤꯗ꯭ꯔꯁꯦ? ꯃꯈꯣꯏꯗꯨꯒꯤꯗꯤ ꯁꯥꯊꯤꯕ ꯍꯤꯁꯥꯕꯅꯤ꯫ ꯀꯣꯡꯒꯣꯜ ꯃꯥꯡꯈ꯭ꯔꯅꯦꯕ꯫ ꯃꯈꯣꯏꯗꯨꯒꯤꯗꯤ ꯁꯥꯊꯤꯕ ꯍꯤꯁꯥꯕꯅꯤ, ꯑꯗꯨꯒ ꯃꯈꯣꯏꯒꯤ ꯆꯪꯖꯐꯝꯗꯤ ꯖꯍꯟꯅꯝꯅꯤ꯫ ꯐꯠꯈꯤꯗ꯭ꯔꯕꯅꯤꯗ ꯃꯗꯨꯒꯤ ꯄꯣꯊꯥꯐꯝꯗꯨ꯫ ꯁꯗꯀꯜꯂꯥꯍꯨꯜ ꯑꯖꯤꯝ꯫ ꯄꯥꯎꯈꯨꯝꯖꯕ ꯍꯥꯏꯔꯤꯁꯤ꯫